ꯋꯥꯔꯤꯅꯤ ꯃꯄꯣꯛ ꯑꯃꯒꯤ꯫ ꯃꯆꯨ ꯁꯦꯡꯗ꯭ꯔꯕ ꯋꯥꯔꯤꯅ ꯁꯦꯝꯈꯤꯕꯅꯤ ꯌꯦꯛꯅꯕ꯫ ꯉꯔꯥꯡꯒꯤ ꯅꯨꯡꯁꯤꯕ, ꯉꯁꯤꯒꯤꯅ ꯌꯦꯛꯅꯕ꯫ ꯀꯔꯤꯒꯤ ꯑꯗꯨꯛꯁꯨ ꯋꯥꯔꯧꯅ ꯍꯪꯕꯤꯔꯝꯗꯦ ꯅꯣꯡꯃꯇ ꯊꯃꯣꯏ ꯑꯗꯨꯕꯨ ꯀꯝꯗꯧꯔꯤ? ꯏꯪꯅ ꯁꯤꯠꯄ ꯃꯥꯂꯪꯅ ꯄꯨꯔꯛꯄ ꯂꯩꯔꯥꯡ ꯂꯩꯅꯝꯗꯣ ꯆꯣꯏꯖꯥꯏꯅꯈꯤ ꯎꯐꯨꯜꯂꯛꯇ ꯐꯥꯎꯔꯛꯏ ꯋꯥꯈꯜꯗ꯫ ꯇꯠꯇꯅ ꯍꯧꯈ꯭ꯔꯦ ꯃꯇꯝꯗꯣ, ꯍꯧꯈ꯭ꯔꯕꯅꯤ ꯋꯥꯔꯤꯗꯣ꯫ ꯑꯗꯨꯕꯨ ꯍꯧꯈꯤꯕꯅꯤ ꯍꯥꯏꯗꯨꯅꯁꯨ ꯍꯧꯈꯤꯕ ꯃꯥꯕꯨ ꯀꯥꯎꯕꯗꯤ ꯃꯤꯑꯣꯏꯕ ꯑꯩꯈꯣꯏꯒꯤ ꯏꯇꯤꯛꯂꯥ? ꯉꯁꯤꯁꯨ ꯀꯥꯎꯕ ꯉꯝꯗ ꯃꯤꯠꯃꯥꯡꯗ ꯆꯞ ꯆꯞ ꯂꯦꯞꯇꯨꯅ ꯂꯥꯛꯏ ꯄꯔꯦꯡ ꯅꯥꯏꯅ ꯍꯧꯈꯤꯕ ꯃꯇꯝꯒꯤ ꯀꯥꯎꯕ ꯉꯝꯗ꯭ꯔꯕ ꯋꯥꯔꯤꯅ꯫ ꯒꯥꯔꯤ ꯑꯗꯨꯒꯤ ꯁ꯭ꯄꯤꯗ ꯑꯗꯨꯅ ꯀꯟꯃꯟꯕꯅ ꯂꯥꯏꯖ ꯒ꯭ꯌꯥꯟ ꯃꯥꯡꯕꯒꯤ ꯐꯤꯕꯝ ꯌꯧꯅ ꯁꯣꯛꯂꯦ꯫ ꯍꯌꯤꯡ ꯈꯣꯏꯕꯝ ꯄꯥꯏꯊꯣꯔꯛꯄꯒꯨꯝꯅ ꯃꯊꯪ ꯃꯊꯪ ꯆꯦꯟꯊꯣꯛꯅꯔꯛꯇꯨꯅ ꯂꯥꯏꯖꯕꯨ ꯍꯣꯁꯄꯤꯇꯥꯜꯗ ꯄꯨꯈꯠꯈꯤ꯫ ꯑꯦꯃꯔꯖꯦꯟꯁꯤꯗꯒꯤ ꯋꯥꯔꯗꯇ ꯄꯨꯊꯣꯔꯛꯄꯅ ꯈꯔ ꯍꯦꯟꯅ ꯏꯪꯊꯔꯛꯂꯕ ꯃꯇꯝ ꯑꯣꯏ꯫ ꯀꯥ ꯍꯦꯟꯅ ꯁꯣꯛꯇ꯭ꯔꯕꯁꯨ ꯃꯀꯣꯛꯀꯤ ꯁꯔꯨꯛꯇꯣ ꯈꯖꯤꯛꯇꯪ ꯁꯣꯛꯈꯤꯕꯅ ꯍꯤꯗꯥꯛ ꯀꯥꯞꯁꯤꯜꯂꯒ ꯂꯥꯏꯖꯕꯨ ꯍꯦꯟꯅ ꯄꯣꯊꯥꯍꯜꯂꯤ꯫ ꯑꯦꯃꯔꯖꯦꯟꯁꯤ ꯔꯨꯝꯒꯤ ꯃꯃꯥꯡꯗ ꯃꯩꯔꯥꯕ ꯍꯪꯒꯠ ꯍꯟꯗꯥ ꯆꯠꯂꯝꯃꯤ꯫ ꯑꯗꯨꯕꯨ ꯀꯔꯤꯁꯨ ꯇꯧꯗ꯭ꯔꯦ, ꯋꯥꯔꯗꯇ ꯄꯨꯔꯁꯤ ꯍꯥꯏꯗꯨꯅ ꯃꯌꯥꯝ ꯂꯥꯡꯅꯔꯛꯄꯗꯨꯗꯒꯤ ꯃꯥꯡꯈꯤꯕꯗꯨꯅ ꯃꯁꯛ ꯎꯒꯦ ꯐꯪꯗ꯭ꯔꯕꯅꯤ꯫ ꯃꯣꯅꯥꯅꯆꯤꯡꯕ ꯑꯇꯩꯁꯤꯡꯗꯨꯅ ꯍꯣꯁꯇꯦꯜꯗ ꯍꯟꯅꯈꯤꯗꯨꯅ ꯁꯅꯥ ꯏꯕꯦꯝꯃꯒꯤ ꯃꯐꯤ ꯃꯔꯣꯜ ꯑꯃꯗꯤ ꯃꯈꯣꯏꯒꯤ ꯆꯥꯅꯕ ꯂꯧꯔꯨꯅꯤ ꯍꯥꯏꯅ ꯆꯠꯈꯤ꯫ ꯃꯇꯝꯗꯣ ꯅꯨꯃꯤꯗꯥꯡ ꯑꯣꯏꯔꯛꯂꯦ꯫ ꯄꯦꯁꯦꯟ ꯑꯅꯤꯈꯛꯇ ꯂꯩꯒꯗꯕ ꯋꯥꯔꯗꯅꯤ, ꯑꯗꯨꯕꯨ ꯑꯇꯣꯞꯄ ꯄꯦꯁꯦꯟ ꯑꯃꯗꯣ ꯂꯩꯇꯕꯅ ꯕꯦꯗ ꯑꯃ ꯏꯍꯥꯡ ꯍꯥꯡꯂꯤ꯫ ꯏꯁꯤ ꯁꯤꯅ ꯇꯨꯝꯂꯤꯕ ꯂꯥꯏꯖꯒꯤ ꯃꯀꯣꯛ ꯑꯗꯣ ꯗꯣꯛꯇꯔꯁꯤꯡꯅ ꯀꯣꯏꯄꯥꯏ ꯄꯥꯏꯗꯨꯅ ꯕꯦꯟꯑꯦꯗ ꯌꯦꯠꯁꯤꯜꯂꯝꯕꯒꯤ ꯏꯐꯥ ꯐꯥꯔꯤꯕꯗꯣ ꯎꯕꯗ ꯂꯤꯟꯗꯥ ꯆꯪꯁꯤꯜꯂꯒ ꯇꯞꯅ ꯇꯞꯅ ꯅꯥꯟꯊꯗꯨꯅ ꯁꯦꯝꯖꯤꯟꯕꯤ꯫ ꯇꯥꯟꯖꯥ ꯆꯥꯅ ꯃꯄꯥꯟꯗ ꯂꯩꯔꯝꯕ ꯕꯣꯏ ꯆꯪꯂꯛꯏ꯫ ꯃꯍꯧꯁꯥꯅ ꯂꯤꯟꯗꯥꯁꯦ ꯕꯣꯏꯅ ꯏꯍꯩ ꯍꯩꯅꯗꯕꯒꯨꯝ ꯇꯧꯕꯅꯤ꯫ ꯑꯗꯨꯕꯨ ꯉꯁꯤꯗꯤ ꯃꯥꯁꯨ ꯆꯪꯁꯤꯜꯂꯛꯂꯒ ꯏꯇꯞ ꯇꯞꯅ ꯍꯪꯂꯛꯏ, "ꯁꯅꯥꯁꯤ ꯃꯤꯀꯞ ꯊꯣꯛꯑꯝꯕ꯭ꯔꯥ?" ꯂꯤꯟꯗꯥꯗꯨ ꯍꯥꯏꯐꯦꯠ ꯂꯩꯗꯨꯅ ꯌꯦꯡꯂꯛꯏ꯫ ꯊꯣꯛꯇꯦ꯫ ꯍꯣꯔꯦꯟ ꯑꯊꯦꯡꯕꯗ ꯒ꯭ꯌꯥꯟ ꯂꯥꯛꯀꯅꯤ꯫ ꯃꯁꯥꯅ ꯃꯤꯀꯞ ꯊꯣꯛꯆꯗ꯭ꯔꯤ ꯐꯥꯎꯕ ꯑꯩꯈꯣꯏꯅ ꯍꯧꯗꯣꯛꯀꯅꯨ ꯍꯥꯏꯔꯝꯃꯤ ꯗꯣꯛꯇꯔꯅ꯫ ꯅꯪ ꯊꯣꯛꯂꯛꯑꯣ, ꯑꯩ ꯇꯧꯒꯦ꯫ ꯂꯤꯟꯗꯥ ꯃꯈꯨꯠꯇꯣ ꯆꯞ ꯂꯦꯞꯂꯒ ꯌꯦꯡꯂꯛꯏ꯫ ꯕꯣꯏ ꯌꯦꯡꯅ ꯌꯦꯡꯅ ꯆꯪꯁꯤꯜꯂꯛꯂꯒ ꯂꯤꯟꯗꯥꯕꯨ ꯍꯥꯏꯐꯦꯠ ꯏꯟꯊꯣꯛꯏ꯫ ꯑꯗꯨꯒ ꯃꯥ ꯆꯪꯁꯤꯜꯂꯒ ꯂꯥꯏꯖꯒꯤ ꯃꯁꯝꯗꯣ ꯃꯔꯨ ꯑꯃꯃꯝ ꯂꯧꯊꯣꯛꯂꯒ ꯄꯨꯟꯁꯤꯜꯂꯤꯕꯗꯣ ꯁꯦꯝꯖꯤꯟꯕꯤ꯫ ꯆꯨꯝꯃꯤ, ꯁꯅꯥ ꯏꯕꯦꯝꯃꯗꯣ ꯅꯥꯔꯤꯕꯅꯤ꯫ ꯑꯗꯨꯕꯨ ꯕꯣꯏꯅ ꯑꯗꯨꯃꯛ ꯍꯦꯛ ꯇꯧꯔꯤꯕꯗꯣ, ꯃꯗꯨ ꯎꯕꯗ ꯂꯤꯟꯗꯥ ꯊꯃꯣꯏꯗ ꯌꯥꯝꯅ ꯑꯅꯥꯕ ꯆꯩꯅꯥ ꯑꯃꯗꯤ ꯐꯥꯎꯏ꯫ ꯃꯍꯧꯁꯥꯅ ꯃꯈꯣꯜ ꯇꯞꯊꯕ ꯍꯩꯇꯕ ꯅꯨꯄꯤꯅꯤ꯫ ꯑꯗꯨꯕꯨ ꯕꯣꯏꯗ ꯋꯥ ꯉꯥꯡꯕ ꯈꯨꯗꯤꯡꯒꯤ ꯇꯞꯅ ꯇꯞꯅ ꯉꯥꯡꯕꯅꯤ꯫ ꯍꯥꯏꯅ ꯍꯥꯏꯅ ꯉꯁꯤꯁꯨ ꯏꯇꯞ ꯇꯞꯅ ꯍꯪꯂꯛꯏ꯫ "ꯁꯅꯥꯍꯣꯏꯒꯤ ꯌꯨꯝ ꯅꯛꯅꯩ ꯍꯥꯏꯕꯗꯣ ꯑꯗꯨꯝ ꯄꯨꯜꯂꯛꯄ꯭ꯔꯣ ꯍꯥꯟꯅꯗꯒꯤ?" ꯕꯣꯏ ꯈꯨꯝꯅꯤꯡꯗ ꯈꯨꯝꯅꯤꯡꯗ ꯈꯨꯝꯃꯤ꯫ ꯂꯤꯟꯗꯥꯗ ꯋꯥ ꯉꯥꯡꯐꯝ ꯈꯪꯗ ꯉꯥꯏꯍꯥꯛ ꯇꯨꯃꯤꯟ ꯂꯩꯔꯝꯂꯒ ꯑꯃꯨꯛ ꯇꯞꯅ ꯍꯥꯏꯔꯛꯏ꯫ "ꯅꯣꯏ ꯋꯥꯔꯝꯃꯅꯤ, ꯑꯗꯨꯝ ꯍꯟꯒꯦꯁꯨ ꯍꯜꯂꯣ꯫ ꯃꯣꯅꯥꯍꯣꯏꯁꯨ ꯍꯌꯦꯡ ꯇꯦꯁ ꯂꯩꯕꯅꯤ꯫ ꯑꯩꯈꯣꯏ ꯁꯅꯥꯒꯤꯗꯤ ꯑꯩ ꯑꯗꯨꯝ ꯌꯦꯡꯍꯧꯒꯦ꯫" ꯍꯧꯖꯤꯛꯇꯗ ꯕꯣꯏꯗꯣ ꯂꯤꯟꯗꯥꯗ ꯍꯥꯏꯐꯦꯠ ꯌꯦꯡꯂꯒ ꯌꯥꯝꯅ ꯇꯟꯅ ꯍꯪꯂꯛꯏ꯫ "ꯅꯪꯕꯨ ꯑꯅꯥꯕꯒꯤ ꯁꯦꯕꯥ ꯍꯩꯒꯗ꯭ꯔꯅꯦ?" ꯋꯥꯍꯩꯗꯨꯗ ꯂꯤꯟꯗꯥ ꯆꯞ ꯂꯦꯞꯂꯒ ꯌꯦꯡꯉꯤ꯫ ꯕꯣꯏ ꯂꯥꯏꯖꯗꯒꯤ ꯃꯁꯥꯗꯣ ꯇꯞꯅ ꯍꯟꯗꯣꯔꯛꯂꯒ ꯆꯨꯝꯅ ꯂꯦꯞꯂꯒ ꯂꯤꯟꯗꯥꯔꯣꯝꯗ ꯑꯣꯟꯁꯤꯜꯂꯛꯏ꯫ ꯑꯗꯨꯒ ꯋꯥꯍꯩꯗꯣ ꯇꯞꯅ ꯃꯈꯥ ꯇꯥꯏ꯫ "ꯑꯩꯅ ꯍꯥꯏꯔꯤꯁꯤ ꯅꯪ ꯁꯦꯟꯁ ꯑꯝꯇ ꯆꯠꯀꯅꯨ꯫ ꯑꯗꯨꯕꯨ ꯌꯥꯝ ꯑꯣꯅꯦꯁ ꯑꯣꯏꯅ ꯍꯥꯏꯔꯒꯗꯤ ꯂꯤꯟꯗꯥ, ꯁꯅꯥꯒ ꯅꯪꯒ ꯇꯤꯟꯅꯕ ꯃꯗꯨ ꯑꯩꯒꯤ ꯏꯊꯧ ꯅꯠꯇꯦ꯫ ꯑꯗꯨꯕꯨ ꯑꯩꯅ ꯑꯉꯥꯡ ꯑꯣꯏꯔꯤꯉꯩꯗꯒꯤ ꯉꯁꯤ ꯐꯥꯎꯕ ꯎꯔꯛꯄ ꯁꯅꯥꯒꯤ ꯃꯒꯨꯟꯒ ꯅꯪꯒ ꯌꯥꯝ ꯈꯦꯠꯅꯩ꯫ ꯅꯪꯅ ꯍꯦꯟꯅ ꯈꯪꯂꯝꯒꯅꯤ ꯈꯦꯠꯅꯕ ꯑꯅꯤ ꯄꯨꯟꯕꯗ ꯑꯣꯏꯔꯛꯄ ꯌꯥꯕ ꯋꯥꯔꯤꯁꯤꯡ꯫ ꯃꯁꯤ ꯑꯩꯒꯤ ꯏꯊꯧ ꯅꯠꯇꯦ꯫ ꯑꯗꯨꯕꯨ ꯆꯨꯝꯅꯇꯪ ꯅꯪꯒ ꯁꯅꯥꯒ ꯈꯦꯠꯅꯩ ꯍꯥꯏꯕꯁꯦ ꯅꯪꯉꯣꯟꯗ ꯑꯩꯅ ꯅꯤꯡꯁꯤꯡꯍꯟꯕꯅꯤ꯫" ꯂꯤꯟꯗꯥ ꯏꯀꯥꯏꯔꯛꯄ ꯃꯃꯥꯏꯗꯣ ꯍꯥꯏꯐꯦꯠ ꯉꯥꯡꯁꯤꯟꯒꯦ ꯇꯧꯏ꯫ ꯃꯥ ꯈꯪꯉꯤ, ꯃꯥꯒꯤ ꯍꯤꯡꯕꯒꯤ ꯃꯑꯣꯡꯒ ꯁꯅꯥ ꯏꯕꯦꯝꯃꯒ ꯌꯥꯝꯅ ꯈꯦꯠꯅꯩ, ꯇꯣꯉꯥꯜꯂꯤ꯫ ꯑꯗꯨꯕꯨ ꯅꯣꯡꯃꯇ ꯃꯥꯒꯤ ꯄꯨꯟꯁꯤ ꯃꯍꯤꯡ ꯑꯗꯨꯗ ꯂꯥꯏꯖꯕꯨ ꯆꯤꯡꯁꯤꯜꯂꯨꯕꯗꯤ ꯂꯩꯇꯦ꯫ ꯑꯗꯨꯃꯛꯄꯨ ꯑꯗꯨꯒꯨꯝꯕ ꯋꯥꯐꯝ ꯑꯃ ꯂꯥꯛꯀꯗ꯭ꯔꯥ ꯈꯟꯗꯨꯅ ꯕꯣꯏꯅ ꯋꯥꯃꯥꯡ ꯌꯥꯜꯂꯛꯄꯅꯤ ꯍꯥꯏꯕ ꯃꯥ ꯈꯪꯂꯦ꯫ ꯃꯥꯅ ꯑꯗꯨꯝꯅ ꯂꯩꯔꯤꯉꯩꯗ ꯕꯣꯏꯅ ꯏꯇꯞ ꯇꯞꯅ ꯍꯥꯏꯔꯛꯏ꯫ "ꯐꯔꯦ, ꯑꯩ ꯍꯤꯗꯥꯛ ꯑꯋꯥꯠꯄꯁꯤꯡꯗꯨ ꯌꯦꯡꯉꯨꯒꯦ꯫ ꯃꯣꯅꯥ ꯍꯣꯏꯁꯨ ꯌꯧꯔꯛꯑꯅꯤ꯫" ꯋꯥꯍꯩꯗꯨ ꯍꯥꯏꯔꯝꯂꯒ ꯕꯣꯏ ꯂꯥꯏꯖꯗ ꯑꯃꯨꯛꯇꯪ ꯌꯦꯡꯂꯝꯂꯒ ꯀꯥ ꯑꯗꯨꯗꯒꯤ ꯊꯣꯛꯈ꯭ꯔꯦ꯫ ꯂꯤꯟꯗꯥ ꯍꯟꯗꯛꯇꯤ ꯇꯨꯃꯤꯟ ꯂꯦꯞꯇꯨꯅ ꯂꯩ꯫ ꯊꯃꯣꯏ ꯑꯃꯗꯤ ꯄꯥꯜꯂꯨꯕꯅ ꯑꯄꯥꯝ ꯅꯨꯡꯁꯤ ꯈꯪꯂꯨꯔꯦ꯫ ꯑꯗꯨꯕꯨ ꯑꯔꯥꯏꯕ ꯑꯣꯏꯔꯝꯗ꯭ꯔꯦ꯫ ꯃꯄꯨ ꯄꯥꯟꯈ꯭ꯔꯕ ꯊꯃꯣꯏ ꯑꯃꯕꯨ ꯅꯨꯡꯁꯤꯕꯗꯤ ꯑꯔꯥꯏꯕ ꯑꯣꯏꯔꯝꯗ꯭ꯔꯦ ꯍꯥꯏꯕ ꯂꯤꯟꯗꯥ ꯉꯁꯤꯇ ꯈꯪꯂꯛꯏ꯫ ꯑꯗꯨꯕꯨ ꯍꯧꯈꯤꯕ ꯋꯥꯔꯤꯅꯤ꯫ ꯍꯧꯈꯤꯕꯅꯤ ꯍꯥꯏꯗꯨꯅꯁꯨ ꯉꯁꯤ ꯉꯁꯤꯃꯛꯁꯨ ꯐꯤꯕꯝ ꯑꯗꯨꯃꯛ ꯂꯤꯟꯗꯥꯒꯤ ꯃꯤꯠꯇ ꯎꯔꯤ꯫ ꯃꯇꯝ ꯑꯗꯨꯗ ꯕꯣꯏꯅ ꯁꯅꯥ ꯏꯕꯦꯝꯃꯗ ꯌꯦꯡꯈꯤꯕ ꯃꯤꯠꯌꯦꯡ ꯉꯁꯤꯁꯨ ꯑꯍꯣꯡꯕ ꯂꯩꯔꯝꯗ꯭ꯔꯦ꯫ ꯑꯗꯨꯕꯨ ꯃꯗꯨ ꯂꯤꯟꯗꯥꯒꯤ ꯋꯥꯈꯜꯅ ꯁꯥꯒꯠꯄ ꯋꯥꯔꯤꯅꯤ꯫ ꯕꯣꯏꯒꯤ ꯊꯃꯣꯏꯗ ꯇꯁꯦꯡꯅ ꯈꯜꯂꯤꯕ ꯋꯥꯈꯜꯗꯨꯗꯤ ꯂꯤꯟꯗꯥꯅ ꯎꯁꯤꯟꯕ ꯉꯝꯈꯤꯗ꯭ꯔꯦ꯫ ꯆꯥꯅꯕ ꯁꯤꯟꯕ ꯂꯥꯡꯕ ꯂꯣꯏꯔꯒ ꯏꯀꯣꯏ ꯀꯣꯏꯅ ꯐꯝꯗꯨꯅ ꯆꯥꯃꯤꯟꯅꯩ꯫ ꯑꯗꯨꯕꯨ ꯋꯥꯗꯤ ꯏꯉꯥꯡ ꯉꯥꯡꯅꯗꯦ꯫ ꯕꯣꯏ ꯔꯣꯕꯔꯠ ꯑꯅꯤ ꯈꯛꯇꯅꯤ ꯇꯦꯕꯜꯗꯨꯗ ꯋꯥꯔꯤ ꯁꯥꯔꯤꯕꯗꯣ꯫ ꯆꯥꯕ ꯂꯣꯏꯔꯛꯂꯒ ꯃꯌꯥꯝꯗꯣ ꯃꯆꯤ ꯃꯆꯤ ꯑꯃꯗ ꯃꯥꯒꯤ ꯃꯥꯒꯤ ꯊꯣꯛꯄ ꯐꯝꯗꯨꯅ ꯂꯩꯅꯩ꯫ ꯑꯃꯅ ꯑꯃꯗ ꯑꯦꯇꯦꯟꯁꯟ ꯄꯤꯅꯗꯦ, ꯃꯥꯒꯤ ꯃꯥꯒꯤ ꯊꯣꯛꯄꯅꯤ꯫ ꯔꯤꯌꯨꯅꯤꯌꯟ ꯑꯗꯨꯅ ꯇꯉꯥꯏ ꯐꯗꯅ ꯂꯥꯛꯄꯒꯨꯝ ꯃꯩꯔꯥꯕꯗꯤ ꯈꯨꯗꯥꯡ ꯘꯔꯤꯗꯣ ꯊꯥꯡꯒꯠꯇꯨꯅ ꯄꯨꯡꯗꯪ ꯄꯪꯌꯦꯡꯗ ꯌꯦꯡꯉꯤ꯫ ꯉꯁꯤꯁꯨ ꯃꯣꯅꯥ ꯐꯣꯟ ꯋꯥꯔꯤ ꯁꯥꯔꯨꯔꯒ ꯃꯅꯨꯡꯗ ꯑꯃꯨꯛ ꯆꯪꯒꯦ ꯍꯣꯠꯅꯩ꯫ ꯑꯗꯨꯕꯨ ꯉꯁꯤꯁꯨ ꯑꯃꯨꯛ ꯂꯤꯌꯣ ꯊꯣꯛꯂꯛꯄꯒ ꯆꯞ ꯆꯥꯏ꯫ ꯃꯍꯧꯁꯥꯒꯨꯝ ꯉꯁꯤꯗꯤ ꯍꯔꯥꯎ ꯍꯔꯥꯎ ꯀꯧꯔꯝꯗꯦ꯫ ꯃꯗꯨꯒꯤ ꯃꯍꯨꯠꯇ ꯊꯩꯗꯨꯅ ꯆꯠꯀꯦ ꯍꯣꯠꯅꯩ꯫ ꯑꯗꯨꯕꯨ ꯃꯥꯒꯤ ꯃꯄꯥ ꯂꯥꯜꯂꯒ ꯆꯠꯀꯦ ꯍꯣꯠꯅꯔꯤꯕ ꯃꯣꯅꯥꯗ ꯐꯂꯞ ꯌꯦꯡꯂꯒ ꯇꯞꯂꯞꯅ ꯍꯪꯂꯛꯏ ꯂꯤꯌꯣ꯫ "ꯀꯝꯗꯧꯔꯦ?" ꯆꯞ ꯂꯦꯞꯄꯤ ꯃꯣꯅꯥ꯫ ꯀꯝꯗꯧꯔꯦ ꯍꯪꯂꯛꯄ ꯈꯛꯇꯗ ꯄꯨꯛꯅꯤꯡ ꯅꯨꯡꯁꯤꯔꯛꯂꯕꯅꯤ꯫ ꯑꯗꯨꯕꯨ ꯐꯥꯊꯔꯒ ꯈꯨꯝꯃꯤ, "ꯌꯥꯝ ꯅꯨꯡꯉꯥꯏꯔꯤ꯫" ꯂꯤꯌꯣ ꯃꯁꯥꯗꯣ ꯃꯣꯅꯥꯗ ꯄꯨꯔꯥ ꯂꯩꯁꯤꯜꯂꯛꯂꯒ ꯃꯈꯥ ꯇꯥꯏ, "ꯂꯨꯍꯣꯡꯕꯗꯤ ꯀꯔꯝ ꯀꯥꯟꯗ? ꯅꯨꯃꯤꯠ ꯂꯦꯞꯂꯦ ꯍꯥꯏꯅ ꯇꯥꯏ꯫" ꯃꯣꯅꯥ ꯃꯀꯣꯛ ꯇꯞꯅ ꯅꯣꯝꯃꯤ꯫ "ꯋꯥꯠꯂꯤ, ꯃꯇꯝ ꯂꯦꯞꯄ ꯈꯛꯇꯅꯤ꯫" ꯂꯤꯌꯣ ꯉꯥꯏꯍꯥꯛ ꯇꯨꯃꯤꯟ ꯂꯩ꯫ ꯐꯅ ꯀꯨꯏꯅ ꯋꯥ ꯉꯥꯡꯕ ꯂꯦꯞꯂꯨꯔꯒ ꯏꯇꯞ ꯇꯞꯅ ꯍꯥꯏꯔꯝꯃꯤ, "ꯅꯨꯡꯉꯥꯏꯅ ꯄꯥꯜꯂꯣ꯫" ꯋꯥꯍꯩꯗꯨꯃ ꯍꯥꯏꯔꯝꯂꯒ ꯅꯥꯀꯟ ꯑꯃꯔꯣꯝꯗ ꯆꯠꯈ꯭ꯔꯦ꯫ ꯉꯁꯤꯁꯨ ꯃꯣꯅꯥꯒꯤ ꯃꯤꯠꯌꯦꯡ ꯎꯁꯤꯟꯅꯔꯝꯗ ꯆꯠꯈꯤꯕ ꯑꯗꯨꯗ ꯋꯥꯔꯧꯅ ꯑꯗꯨꯃꯛ ꯌꯦꯡꯍꯧꯏ꯫ ꯑꯗꯨꯕꯨ ꯄꯨꯝꯅꯃꯛ ꯍꯧꯈ꯭ꯔꯕ ꯋꯥꯔꯤꯅꯤ꯫ ꯍꯧꯈꯤꯕ ꯑꯗꯨꯕꯨ ꯑꯗꯨꯝ ꯅꯩꯅꯗꯨꯅ ꯊꯝꯕꯗꯤ ꯌꯥꯗꯕꯅ ꯁꯣꯔ ꯑꯗꯣ ꯇꯞꯅ ꯍꯣꯟꯗꯣꯛꯂꯒ ꯃꯅꯨꯡꯗ ꯆꯪꯉꯛꯂꯦ꯫ ꯉꯁꯥꯏ ꯊꯣꯛꯂꯛꯄꯗꯗꯤ ꯃꯤꯁꯤꯡꯗꯨ ꯕꯣꯔꯤꯡ ꯆꯨꯕ ꯁꯛꯇꯝ ꯑꯃꯃꯝꯗ ꯐꯝꯅꯍꯧꯕꯅꯤ꯫ ꯑꯗꯨꯕꯨ ꯍꯧꯖꯤꯛꯅ ꯍꯦꯟꯅ ꯃꯁꯛꯁꯤꯡꯗꯣ ꯕꯣꯔꯤꯡ ꯆꯨꯁꯤꯜꯂꯝꯃꯤ꯫ ꯑꯗꯨꯗꯤ ꯔꯣꯕꯔꯠꯅ ꯄꯣꯂꯤꯇꯤꯀꯦꯜ ꯁꯥꯏꯟꯁꯀꯤ ꯀ꯭ꯂꯥꯁ ꯐ꯭ꯔꯤꯗ ꯄꯤꯗꯨꯅ ꯂꯩꯔꯝꯃꯤ꯫ ꯃꯣꯅꯥ ꯁꯨꯒꯠꯂꯒ ꯌꯦꯡꯂꯝꯂꯒ ꯂꯥꯏꯖ ꯐꯝꯂꯤꯕ ꯃꯅꯥꯛꯇꯨꯗ ꯆꯪꯁꯤꯜꯂꯤ꯫ ꯍꯥꯟꯅꯅ ꯐꯝꯗꯨꯅ ꯂꯩꯔꯝꯕ ꯇꯣꯟꯒꯤ ꯃꯅꯥꯛ ꯆꯪꯁꯤꯜꯂꯒ ꯏꯇꯞ ꯇꯞꯅ ꯍꯪꯉꯤ, "ꯅꯪꯅ ꯀꯟꯇ꯭ꯔꯣꯜ ꯇꯧꯔꯝꯕ ꯈꯗꯥꯡꯁꯦ ꯍꯧꯖꯤꯛꯇꯤ ꯅꯪ ꯂꯩꯇ꯭ꯔꯕꯅꯤꯅ ꯌꯥꯝꯅ ꯃꯅꯤꯡ ꯇꯝꯅ ꯊꯥꯗꯔꯦ꯫" ꯇꯣꯟ ꯅꯣꯛꯐꯦꯠ ꯇꯧꯔꯛꯏ꯫ ꯀꯨꯏꯔꯕꯒꯤ ꯇꯨꯡꯗ ꯅꯨꯄꯤ ꯃꯔꯤꯗꯣ ꯑꯃꯨꯛ ꯅꯧꯅ ꯇꯦꯕꯜ ꯑꯃꯠꯇꯗ ꯐꯝꯃꯤꯟꯅꯔꯦ꯫ ꯀꯨꯏꯔꯕꯅꯤ ꯍꯣꯏ ꯃꯥꯏ ꯍꯥꯏꯅꯈꯤꯗꯕ꯫ ꯉꯁꯤꯁꯨ ꯃꯤꯀꯨꯞ ꯑꯗꯨꯅ ꯂꯣꯏꯔꯦ꯫ ꯍꯌꯦꯡ ꯌꯧꯈ꯭ꯔꯕꯗꯤ ꯃꯥꯒꯤ ꯃꯥꯒꯤ ꯊꯣꯛꯄ ꯄꯨꯟꯁꯤ ꯑꯃꯗ ꯍꯤꯡꯅꯈ꯭ꯔꯒꯅꯤ꯫ ꯍꯥꯏꯕꯒ ꯇꯧꯕꯒ ꯍꯌꯦꯡ ꯍꯥꯏꯕꯗꯨ ꯌꯧꯗ꯭ꯔꯤꯉꯩ ꯂꯥꯏꯖ ꯐꯝꯂꯝꯕꯗꯒꯤ ꯐꯨꯛ ꯍꯧꯒꯠꯇꯨꯅ ꯆꯠꯈꯤꯅꯕ ꯁꯦꯝ ꯁꯥꯔꯛꯏ꯫ ꯃꯇꯧꯗꯨ ꯎꯕꯗ ꯇꯣꯟꯅ ꯐꯠ ꯌꯦꯡꯈꯠꯂꯒ ꯍꯪꯉꯤ, "ꯀꯩꯗꯧꯔꯦ ꯍꯧꯒꯠꯂꯗꯤ? ꯆꯠꯂꯒꯦ ꯍꯥꯏꯔꯤꯔꯥ?" ꯂꯥꯏꯖ ꯇꯞꯅ, "ꯎꯝ, ꯅꯣꯏ ꯂꯩꯍꯧꯈꯣ꯫ ꯍꯌꯦꯡ ꯑꯉꯟꯕꯗ ꯊꯕꯛ ꯂꯩ꯫ ꯍꯜꯂꯝꯃꯒꯦ, ꯁꯥꯎꯅꯨꯀꯣ꯫" ꯃꯣꯅꯥꯅ ꯈꯨꯝꯒꯦ ꯇꯧꯕꯅꯤ, ꯑꯗꯨꯕꯨ ꯉꯁꯥꯏꯗꯒꯤ ꯇꯨꯃꯤꯟ ꯐꯝꯂꯝꯕ ꯂꯤꯟꯗꯥ ꯁꯅꯥ ꯏꯕꯦꯝꯃꯗꯗꯤ ꯌꯦꯡꯗ ꯃꯣꯡ ꯍꯥꯗꯅ ꯍꯥꯏꯔꯛꯏ, "ꯍꯥꯏꯔꯝꯗ꯭ꯔꯁꯨ ꯆꯠꯈ꯭ꯔꯣ꯫ ꯆꯠꯂꯝꯗꯥꯏꯗ ꯍꯥꯏꯔꯝꯕꯗꯣ ꯅꯪ ꯃꯥꯟꯗꯦ, ꯄꯛꯆꯗꯦ꯫ ꯇꯥꯛꯂꯝꯗꯅ ꯆꯠꯈꯤꯕꯗꯨꯅ ꯍꯦꯟꯅ ꯄꯛꯆꯕ ꯍꯦꯜꯂꯤ ꯅꯪꯗꯤ꯫" ꯈꯣꯟꯖꯦꯜꯗꯨ ꯈꯖꯤꯛꯇꯪ ꯀꯟꯈꯤꯕꯅ ꯃꯈꯣꯏꯗꯒꯤ ꯈꯖꯤꯛ ꯂꯥꯞꯊꯣꯛꯂꯒ ꯐꯝꯂꯤꯕ ꯅꯨꯄꯥꯁꯤꯡꯗꯨꯁꯨ ꯃꯈꯣꯏꯔꯣꯝꯗ ꯌꯦꯡꯂꯛꯏ꯫ ꯆꯠꯀꯦ ꯍꯣꯠꯅꯔꯝꯕ ꯂꯥꯏꯖ ꯃꯁꯥꯗꯨ ꯄꯨꯔꯥ ꯂꯩꯁꯤꯜꯂꯛꯂꯒ ꯂꯤꯟꯗꯥꯗ ꯆꯨꯝꯗ꯭ꯔꯤꯡ ꯌꯦꯡꯗꯨꯅ ꯈꯨꯝꯃꯤ, "ꯀꯩꯅꯣ ꯅꯪꯅ ꯍꯥꯏꯅꯤꯡꯉꯤꯁꯦ? ꯀꯣꯏꯊꯣꯛ ꯀꯣꯏꯁꯤꯟ ꯇꯧꯒꯅꯨ ꯂꯤꯟꯗꯥ꯫" ꯂꯤꯟꯗꯥ ꯈꯪꯅꯣꯛ ꯅꯣꯛꯊꯣꯔꯛꯏ, ꯅꯣꯛꯅ ꯅꯣꯛꯅ ꯈꯨꯝꯃꯤ, "ꯃꯤꯡ ꯐꯥꯎꯗꯤ ꯀꯥꯎꯕꯤꯔꯝꯗ꯭ꯔꯤꯕ ꯑꯣꯏꯔꯦ꯫" ꯅꯣꯛꯂꯕꯁꯨ ꯂꯤꯟꯗꯥ ꯃꯥꯏꯊꯣꯡꯗꯨꯗꯤ ꯏꯉꯥꯡ ꯉꯥꯡꯁꯤꯜꯂꯛꯂꯦ꯫ ꯑꯗꯨꯕꯨ ꯄꯦꯟꯗꯕ ꯋꯥꯔꯤ ꯀꯌꯥꯅ ꯑꯣꯝꯈꯠꯇꯨꯅ ꯂꯩꯔꯤꯕ ꯂꯥꯏꯖꯅꯤ꯫ ꯃꯥꯁꯨ ꯕ꯭ꯔꯪ ꯁꯥꯎꯒꯠꯇꯨꯅ ꯈꯨꯝꯂꯛꯏ, "ꯅꯪꯒꯨꯝꯕ ꯃꯔꯨꯞ ꯃꯁꯛ ꯈꯪꯗꯕ, ꯃꯤꯒꯤ ꯊꯥꯖꯕ ꯍꯥꯠꯄ, ꯅꯁꯥꯒꯤꯗ ꯈꯟꯕꯒꯤ ꯄꯨꯛꯆꯦꯜꯗꯣ ꯑꯩꯉꯣꯟꯗꯗꯤ ꯄꯥꯟꯗꯦ꯫ ꯅꯪꯒꯨꯝꯅ ꯃꯤ ꯈꯨꯗꯤꯡꯃꯛ ꯂꯣꯏ ꯇꯧꯔꯝꯒꯅꯤ ꯍꯥꯏꯕꯒꯤ ꯋꯥꯈꯜꯗꯣ ꯊꯥꯗꯣꯛꯑꯣ꯫" ꯂꯤꯟꯗꯥꯗꯨ ꯇꯞꯊꯗꯦ꯫ ꯐꯝꯂꯝꯕꯗꯒꯤ ꯐꯨꯛ ꯍꯧꯒꯠꯇꯨꯅ ꯂꯥꯏꯖꯒ ꯆꯞ ꯃꯥꯟꯅꯕ ꯈꯣꯟꯊꯣꯛꯅ ꯌꯥꯝꯅ ꯁꯥꯎꯅ ꯍꯥꯏꯔꯛꯏ, "ꯅꯪꯗꯤ ꯁꯅꯥ, ꯅꯪꯕꯨ ꯀꯌꯥꯃꯨꯛ ꯊꯃꯣꯏ ꯆꯥꯎꯕ ꯃꯤꯅꯣ? ꯃꯤꯕꯨ ꯉꯥꯛꯄꯤꯕ ꯍꯩꯇꯕ, ꯅꯪꯅ ꯈꯜꯂꯤꯕꯗꯨꯅ ꯂꯣꯏꯔꯦ ꯈꯟꯕ, ꯅꯪꯒꯤ ꯑꯄꯥꯝꯕ ꯊꯨꯡꯂꯤꯈꯩ ꯍꯔꯥꯎꯕ, ꯅꯪꯒꯤ ꯑꯁꯥꯎꯕ ꯈꯛꯇꯅ ꯑꯁꯥꯎꯕꯅꯤ ꯈꯟꯕ, ꯅꯪꯒꯤ ꯄꯦꯟꯗꯕ ꯈꯛꯇꯅ ꯄꯦꯟꯗꯕꯅꯤ ꯈꯟꯕ, ꯃꯤꯒꯤ ꯑꯋꯥꯕꯕꯨꯗꯤ ꯑꯋꯥꯕꯅꯤ ꯈꯟꯕ ꯉꯝꯗꯕ, ꯑꯗꯨꯒꯨꯝꯕ ꯊꯃꯣꯏ ꯑꯃ ꯄꯥꯟꯕꯗꯨꯒꯤꯔꯥ ꯅꯪꯅ ꯑꯩꯉꯣꯟꯗ ꯖꯁ ꯇꯧꯔꯤꯁꯦ?" ꯁꯅꯥ ꯏꯕꯦꯝꯃ ꯅꯣꯛꯅꯤꯡꯗꯅ ꯅꯣꯛꯂꯒ, "ꯖꯁ ꯇꯧꯕ? ꯅꯪꯕꯨ ꯑꯩꯒꯤ ꯄꯨꯟꯁꯤꯗ ꯀꯔꯤ ꯑꯣꯏꯗꯅ ꯑꯩꯅ ꯃꯇꯝ ꯈꯥꯏꯗꯣꯛꯂꯒ ꯅꯪꯕꯨ ꯑꯃꯨꯛ ꯖꯁ ꯇꯧꯒꯗ꯭ꯔꯥ? ꯅꯪꯁꯨ ꯅꯪꯒꯤ ꯃꯔꯝꯅ ꯑꯩꯒꯤ ꯊꯥꯖꯕ ꯍꯥꯠꯄꯅꯤ, ꯑꯩꯁꯨ ꯑꯩꯒꯤ ꯃꯔꯝꯅ ꯇꯥꯛꯂꯝꯗꯅ ꯆꯠꯄꯅꯤ꯫ ꯊꯥꯖꯕ ꯍꯥꯠꯂꯤ ꯈꯜꯂꯤꯕ ꯅꯪꯒꯤ ꯋꯥꯈꯜꯗꯨꯅ ꯃꯤꯒꯤ ꯑꯦꯛꯁꯄ꯭ꯂꯦꯅꯦꯁꯟ ꯇꯥꯕ ꯍꯩꯇꯕ ꯅꯪꯅꯤ꯫ ꯅꯪꯅ ꯈꯟꯕꯅ ꯆꯨꯝꯂꯦ ꯈꯟꯕ ꯅꯪꯅꯤ꯫ ꯃꯔꯨꯞꯀꯤ ꯊꯥꯖꯕ ꯍꯥꯠꯄꯗꯤ ꯑꯩ ꯅꯠꯇꯦ, ꯅꯪꯅꯦ꯫ ꯑꯩꯈꯣꯏꯒꯤ ꯃꯔꯛꯇ ꯅꯪ ꯈꯛꯇꯅꯤ ꯃꯕꯨꯛ ꯑꯅꯤ ꯂꯣꯡꯈꯤꯕ꯫" ꯂꯥꯏꯖꯗꯨ ꯁꯥꯎꯅ ꯂꯤꯟꯗꯥꯒꯤ ꯅꯥꯛꯇ ꯈꯪꯆꯪ ꯆꯪꯁꯤꯟꯕꯅꯤ꯫ ꯑꯗꯨꯕꯨ ꯇꯣꯟ ꯐꯝꯂꯝꯕꯗꯒꯤ ꯐꯨꯛ ꯍꯧꯒꯠꯇꯨꯅ ꯂꯥꯎꯔꯛꯏ, "ꯌꯥꯔꯦ ꯑꯅꯤꯃꯛ, ꯍꯧꯈ꯭ꯔꯕ ꯅꯠꯇ꯭ꯔꯥ? ꯌꯥꯔꯦ ꯑꯗꯨꯗꯤ꯫ ꯂꯣꯏꯈ꯭ꯔꯕ ꯋꯥꯔꯤ ꯑꯃꯗ ꯍꯟꯖꯤꯟꯅ ꯈꯠꯅꯔꯒ ꯍꯧꯈꯤꯕꯗꯣ ꯍꯜꯂꯛꯀꯗ꯭ꯔꯥ?" ꯃꯌꯥꯝꯗꯣ ꯉꯥꯏꯍꯥꯛꯇꯤ ꯇꯨꯃꯤꯟ ꯇꯨꯃꯤꯟ ꯂꯩꯅꯩ꯫ ꯎꯟꯋꯥꯏꯃꯨꯛ ꯆꯤꯛꯅ ꯑꯃꯅ ꯑꯃꯗ ꯌꯦꯡꯅꯗꯅ ꯆꯞ ꯆꯞ ꯂꯦꯞꯇꯨꯅ ꯂꯩꯅꯩ꯫ ꯑꯗꯨꯕꯨ ꯇꯣꯟꯗꯤ ꯃꯈꯥ ꯇꯥꯔꯛꯏ꯫ ꯐꯨꯟꯒꯠꯂꯛꯄ ꯏꯍꯨꯜꯁꯤꯡꯗꯣ ꯋꯥꯅ ꯐꯥꯖꯤꯜꯂꯒ ꯈꯣꯟꯖꯦꯜ ꯂꯤꯛꯅ ꯍꯥꯏꯔꯛꯏ, "ꯅꯨꯡꯁꯤꯕꯅꯤ ꯍꯧꯈꯤꯕ ꯃꯇꯝꯗꯣ, ꯅꯨꯡꯁꯤꯕꯅꯤ꯫ ꯍꯣꯁꯇꯦꯜꯒꯤ ꯀꯥ ꯑꯗꯨꯗ ꯍꯤꯡꯃꯤꯟꯅꯈꯤꯕ ꯑꯩꯈꯣꯏ ꯃꯔꯤꯒꯤ ꯄꯨꯟꯁꯤꯗꯣ ꯅꯨꯡꯁꯤꯕꯅꯤ꯫ ꯃꯇꯝꯗꯨꯒꯤ ꯔꯣꯕꯔꯠꯇꯣ ꯅꯨꯡꯁꯤꯕꯅꯤ꯫ ꯃꯇꯝꯗꯨꯒꯤ ꯌꯥꯝꯕꯨꯡꯒꯤ ꯁꯅꯥꯗꯣ ꯅꯨꯡꯁꯤꯕꯅꯤ꯫ ꯗꯥ ꯂꯤꯌꯣꯟꯅ ꯃꯣꯅꯥꯕꯨ ꯀꯣꯏꯇꯥꯟ ꯇꯥꯟꯅꯕꯗꯣ ꯅꯨꯡꯁꯤꯕꯅꯤ꯫ ꯃꯇꯝ ꯑꯗꯨꯒꯤ ꯐꯣꯡꯗꯣꯛꯄ ꯉꯝꯈꯤꯗꯕ ꯂꯤꯟꯗꯥꯒꯤ ꯅꯨꯡꯁꯤꯕꯗꯣ ꯅꯨꯡꯁꯤꯕꯅꯤ꯫ ꯍꯧꯈꯤꯕ ꯃꯇꯝꯗꯣ꯫ ꯑꯗꯨꯕꯨ ꯄꯨꯝꯅꯃꯛ ꯍꯧꯈꯤꯕ ꯉꯥꯛꯇꯅꯤ꯫ ꯃꯅꯤꯜ ꯑꯣꯟꯗꯨꯅ ꯑꯍꯥꯡꯕ ꯑꯇꯤꯌꯥꯗ ꯑꯃꯨꯕ ꯂꯩꯆꯤꯜ ꯑꯣꯟꯈ꯭ꯔꯕꯅꯤ꯫ ꯑꯃꯨꯛ ꯍꯟꯅ ꯑꯩꯈꯣꯏꯒꯤ ꯄꯨꯟꯁꯤꯗ ꯂꯥꯛꯂꯔꯣꯏ꯫" ꯋꯥꯍꯩꯁꯤꯡꯗꯣ ꯍꯥꯏꯅ ꯍꯥꯏꯅ ꯇꯣꯟ ꯃꯄꯤ ꯇꯞꯅ ꯇꯥꯔꯛꯂꯦ꯫ ꯃꯥꯅ ꯀꯞꯄꯗꯨ ꯎꯕꯗ ꯔꯣꯕꯔꯠ ꯌꯦꯡꯕ ꯉꯝꯗ ꯃꯃꯥꯏꯗꯨ ꯅꯣꯟꯊꯔꯒ ꯂꯩꯈ꯭ꯔꯦ꯫ ꯇꯣꯟꯒꯤ ꯆꯤꯝꯕꯥꯜꯗꯒꯤ ꯊꯣꯛꯂꯝꯕ "ꯌꯥꯝꯕꯨꯡꯒꯤ ꯁꯅꯥ" ꯍꯥꯏꯕ ꯋꯥꯍꯩ ꯑꯗꯨꯅ ꯅꯨꯡ ꯑꯣꯜꯂꯕ ꯃꯩꯔꯥꯕꯒꯤ ꯊꯃꯣꯏꯗ ꯍꯟꯖꯤꯟ ꯍꯟꯖꯤꯟ ꯌꯩꯁꯤꯜꯂꯛꯇꯨꯅ ꯅꯨꯡꯒꯤ ꯑꯀꯟꯕ ꯃꯒꯨꯟ ꯑꯗꯣ ꯍꯟꯊꯔꯛꯂꯕꯗ ꯐꯨꯛ ꯍꯧꯒꯠꯂꯤ ꯃꯩꯔꯥꯕ꯫ ꯃꯐꯝꯗꯨꯗ ꯂꯩꯅꯤꯡꯗ꯭ꯔꯗꯨꯅ ꯐꯝꯂꯤꯕꯁꯤꯡꯗꯣ ꯍꯟꯅ ꯌꯦꯡꯂꯝꯗ ꯆꯠꯂꯒꯦ ꯈꯟꯅ ꯈꯣꯡꯗꯣ ꯊꯥꯡꯕꯅꯤ꯫ ꯇꯥꯟꯖꯥꯗꯨꯗ ꯇꯨꯃꯤꯟ ꯂꯦꯞꯂꯝꯃꯕꯣꯏ ꯃꯩꯔꯥꯕꯗꯗ ꯌꯦꯡꯗ ꯏꯇꯞ ꯇꯞꯅ ꯍꯥꯏꯔꯛꯏ, "ꯅꯤꯡꯊꯦꯝ, ꯇ꯭ꯔꯨꯠ ꯑꯣꯔ ꯗꯦꯌꯔ?" ꯃꯩꯔꯥꯕ ꯈꯣꯡꯊꯥꯡ ꯂꯦꯞꯈ꯭ꯔꯦ, ꯑꯗꯨꯕꯨ ꯍꯟꯗꯨꯅꯗꯤ ꯌꯦꯡꯂꯛꯇꯦ꯫ ꯃꯥꯅ ꯇꯨꯃꯤꯟ ꯂꯩꯈꯤꯕ ꯑꯗꯨꯗ ꯕꯣꯏ ꯑꯃꯨꯛꯁꯨ ꯍꯪꯂꯛꯏ, "ꯑꯩꯅ ꯍꯪꯉꯤꯁꯤ ꯈꯨꯝꯃꯨ, ꯇ꯭ꯔꯨꯠ ꯑꯣꯔ ꯗꯦꯌꯔ?" ꯃꯩꯔꯥꯕ ꯃꯁꯥꯗꯨ ꯄꯨꯔꯥ ꯂꯩꯁꯤꯜꯂꯛꯂꯒ ꯏꯇꯤꯡ ꯇꯤꯡꯅ ꯈꯨꯝꯃꯤ, "ꯇ꯭ꯔꯨꯠ꯫" ꯁꯦꯀꯦꯟ ꯑꯃꯇ ꯆꯣꯟꯊꯔꯝꯗꯅ ꯕꯣꯏꯅ ꯇꯞꯅ ꯍꯪꯂꯛꯏ, "ꯅꯪꯅ ꯁꯅꯥꯕꯨ ꯂꯧꯕ ꯂꯥꯛꯈꯤꯗꯕꯗꯨ ꯀꯔꯤꯒꯤꯅꯣ?" ꯋꯥꯍꯪꯗꯨꯗ ꯂꯥꯏꯖ ꯕꯣꯏꯗ ꯈꯪꯌꯦꯡ ꯌꯦꯡꯉꯤ꯫ ꯕꯣꯏꯁꯨ ꯈꯪꯉꯤ ꯃꯤꯠꯌꯦꯡ ꯑꯗꯨꯒꯤ ꯃꯔꯝ, ꯑꯗꯨꯕꯨ ꯃꯥꯗꯤ ꯃꯩꯔꯥꯕꯗ ꯃꯨꯟꯅ ꯌꯦꯡꯂꯒ ꯃꯥꯒꯤ ꯄꯥꯎꯈꯨꯝ ꯉꯥꯏꯔꯤ꯫ ꯐꯅ ꯀꯨꯏꯅ ꯇꯨꯃꯤꯟꯅ ꯂꯩꯅꯩ꯫ ꯕꯣꯏꯅ ꯉꯥꯏꯔꯤꯕ ꯄꯥꯎꯈꯨꯝ ꯑꯗꯨꯃꯛ ꯃꯌꯥꯝ ꯑꯗꯨꯁꯨ ꯇꯥꯅꯤꯡꯅ ꯉꯥꯏꯕꯒꯨꯝ ꯇꯨꯃꯤꯟ ꯇꯨꯃꯤꯟ ꯂꯩꯅꯩ꯫ ꯑꯗꯨꯕꯨ ꯃꯌꯥꯝꯗꯨꯒꯤ ꯃꯔꯛꯇ ꯊꯣꯡꯖꯤꯜ ꯃꯄꯥꯟꯗ ꯂꯦꯞꯂꯤꯕ ꯂꯤꯌꯣꯟꯅ ꯃꯨꯟꯅ ꯈꯪꯉꯤ, ꯃꯗꯨꯗꯤ ꯋꯥꯍꯪꯗꯨꯒꯤ ꯄꯥꯎꯈꯨꯝ ꯃꯩꯔꯥꯕꯅ ꯄꯤꯕ ꯉꯝꯂꯣꯏ꯫ ꯃꯔꯝ ꯑꯁꯤꯅ ꯑꯆꯤꯛꯄ ꯑꯗꯨꯒꯤ ꯈꯨꯗꯣꯡꯆꯥꯕ ꯂꯧꯔꯒ ꯂꯤꯌꯣ ꯇꯞꯂꯞ ꯀꯧꯔꯛꯏ, "ꯃꯣꯅꯥ꯫" ꯈꯨꯝꯗꯦ, ꯌꯦꯡꯕꯗꯃꯛ ꯌꯦꯡꯂꯛꯏ꯫ ꯂꯤꯌꯣꯁꯨ ꯃꯣꯅꯥꯕꯨ ꯌꯦꯡꯂꯗꯨꯅ ꯍꯪꯉꯤ, "ꯇ꯭ꯔꯨꯠ ꯑꯣꯔ ꯗꯦꯌꯔ?" ꯃꯣꯅꯥꯗꯨ ꯌꯥꯝꯅ ꯏꯪꯅ ꯅꯣꯛꯂꯒ, "ꯑꯆꯨꯝꯕ꯫ ꯑꯩꯗꯤ ꯑꯁꯦꯡꯕ ꯑꯆꯨꯝꯕ ꯈꯛꯇ ꯄꯥꯝꯃꯤ, ꯑꯗꯨꯒ ꯇꯥꯕꯁꯨ ꯄꯥꯝꯃꯤ꯫" ꯂꯤꯌꯣ ꯃꯀꯣꯛꯇꯣ ꯑꯃꯨꯛꯇꯪ ꯇꯞꯅ ꯅꯣꯝꯂꯝꯃꯤ, ꯑꯗꯨꯒ ꯈꯪꯍꯪ ꯍꯪꯂꯛꯏ, "ꯅꯪ ꯑꯩꯕꯨ ꯅꯨꯡꯁꯤꯔꯤꯕ꯭ꯔꯥ?" ꯑꯔꯨꯕ ꯋꯥꯍꯪ ꯑꯣꯏꯈꯤꯗꯦ, ꯂꯥꯏꯅ ꯈꯨꯝꯂꯛꯏ ꯃꯣꯅꯥ, "ꯅꯨꯡꯁꯤꯔꯤ꯫ ꯄꯨꯟꯁꯤ ꯆꯨꯞꯄ ꯅꯨꯡꯁꯤꯒꯗꯕ ꯃꯥꯜꯂꯤ꯫" ꯂꯤꯌꯣ ꯄꯥꯎꯈꯨꯝ ꯄꯤꯔꯛꯇ꯭ꯔꯦ, ꯃꯃꯥꯏꯗꯨ ꯇꯞꯅ ꯅꯣꯟꯊꯈꯤ꯫ ꯑꯗꯨꯕꯨ ꯂꯤꯌꯣꯒꯤ ꯆꯤꯝꯕꯥꯜꯗꯒꯤ ꯑꯍꯦꯟꯕ ꯋꯥꯍꯩ ꯊꯣꯛꯂꯛꯂꯔꯣꯏ ꯈꯪꯂꯕ ꯂꯤꯟꯗꯥꯅ ꯕꯣꯏꯗ ꯑꯃꯨꯛ ꯑꯣꯟꯁꯤꯜꯂꯒ ꯍꯪꯉꯤ, "ꯅꯪꯗꯤ? ꯅꯪ ꯃꯥꯕꯨ ꯀꯌꯥꯝ ꯀꯨꯏꯅ ꯅꯨꯡꯁꯤꯈꯤꯅꯤ?" ꯃꯥ ꯍꯥꯏꯔꯤꯕꯗꯣ ꯂꯤꯟꯗꯥꯒꯤ ꯋꯥꯈꯜꯗ ꯂꯩꯔꯤꯕ ꯃꯤꯗꯨꯒ ꯕꯣꯏꯒꯤ ꯋꯥꯈꯜꯗ ꯂꯩꯔꯤꯕ ꯃꯤꯗꯨꯒ ꯆꯥꯟꯅꯕ꯭ꯔꯥ ꯆꯥꯟꯅꯗꯕ꯭ꯔꯥ ꯍꯥꯏꯕꯗꯨꯃꯗꯤ ꯕꯣꯏ ꯃꯁꯥ ꯈꯛꯇꯅ ꯈꯪꯂꯅꯤ꯫ ꯑꯗꯨꯕꯨ ꯃꯥꯁꯨ ꯈꯨꯝꯗꯕ ꯇꯧꯗꯦ, ꯏꯇꯞ ꯇꯞꯅ ꯍꯥꯏꯔꯛꯏ, "ꯃꯄꯣꯛꯁꯤꯃꯒꯤ, ꯑꯩ ꯃꯄꯣꯛꯁꯤꯃꯒꯤ ꯃꯥꯕꯨ ꯅꯨꯡꯁꯤꯒꯗꯕ ꯃꯥꯜꯂꯤ꯫" ꯂꯤꯟꯗꯥ ꯅꯣꯛꯅꯤꯡꯗꯅ ꯅꯣꯛꯂꯒ ꯃꯃꯥꯏꯗꯣ ꯅꯥꯀꯜ ꯑꯃꯗ ꯑꯣꯟꯊꯣꯛꯇꯨꯅ ꯂꯩ꯫ ꯑꯇꯦꯟꯕ ꯃꯤꯀꯨꯞ ꯑꯗꯨꯗ ꯁꯣꯛꯅꯔꯤꯕ ꯁꯦꯕꯣꯠ ꯃꯔꯤ ꯃꯥꯏꯔꯦꯟ ꯃꯔꯤꯒꯨꯝ ꯃꯔꯤ ꯆꯠꯄ ꯑꯇꯦꯟꯕ ꯂꯥꯟ ꯑꯗꯣ ꯔꯣꯕꯔꯠꯀꯤ ꯇꯥꯟꯖꯥ ꯌꯧꯔꯛꯂ ꯃꯥꯜꯂꯦ꯫ ꯅꯣꯟꯊꯗꯨꯅ ꯐꯝꯂꯤꯕꯗꯣ ꯑꯗꯨꯃꯛ ꯅꯣꯟꯊꯗꯨꯅ ꯍꯪꯂꯛꯏ, "ꯑꯩꯅ ꯀꯔꯤꯒꯨꯝꯕ ꯄꯣꯂꯤꯇꯤꯛꯁ ꯊꯥꯗꯣꯛꯂꯕꯗꯤ ꯅꯪ ꯑꯩꯒꯤ ꯏꯅꯥꯛꯇ ꯂꯥꯛꯀꯗ꯭ꯔꯥ?" ꯃꯃꯤꯡ ꯄꯟꯗ꯭ꯔꯕꯁꯨ ꯋꯥꯍꯪꯗꯣ ꯇꯣꯟꯗꯅꯤ ꯍꯥꯏꯕ ꯈꯪꯉꯤ꯫ ꯃꯔꯝ ꯑꯁꯤꯅ ꯅꯨꯄꯤꯗꯨꯅ ꯑꯃꯨꯛ ꯑꯣꯟꯈꯠꯇꯨꯅ ꯍꯪꯂꯛꯏ, "ꯑꯩꯕꯨ ꯅꯨꯡꯁꯤꯕꯒꯤꯗꯃꯛ ꯅꯪ ꯄꯣꯂꯤꯇꯤꯛꯁ ꯊꯥꯗꯣꯛꯄ ꯉꯝꯒꯗ꯭ꯔꯥ?" ꯔꯣꯕꯔꯠ ꯈꯨꯝꯗꯦ, ꯃꯃꯤꯠꯇꯃꯛ ꯌꯦꯡꯂꯛꯏ꯫ ꯍꯥꯏꯅ ꯍꯥꯏꯅ ꯇꯣꯟꯁꯨ ꯍꯥꯟꯅꯅ ꯌꯦꯡꯗꯨꯅ ꯂꯩꯔꯝꯕꯅ ꯃꯤꯠꯆꯥꯟꯅꯩ꯫ ꯃꯤꯠꯌꯦꯡꯁꯤꯡ ꯑꯗꯨꯅ ꯅꯪꯒꯤꯗꯃꯛ ꯄꯨꯝꯅꯃꯛ ꯉꯝꯒꯅꯤ ꯍꯥꯏꯅꯔꯕꯁꯨ, ꯆꯤꯝꯕꯥꯜꯁꯤꯡ ꯑꯗꯨꯗꯗꯤ ꯃꯆꯤ ꯂꯦꯡꯗꯦ, ꯇꯨꯃꯤꯟ ꯇꯨꯃꯤꯟ ꯂꯩꯅꯩ꯫ ꯈꯨꯗꯛꯇ ꯑꯣꯏꯈꯤꯕ ꯑꯀꯣꯏꯕꯒꯤ ꯐꯤꯕꯝꯗꯨꯗ ꯂꯥꯏꯖ ꯁꯣꯔ ꯐꯨꯟꯒꯠꯂꯛꯂꯦ꯫ ꯍꯧꯈꯤꯕꯗ ꯍꯤꯡꯂꯤꯕ ꯃꯍꯥꯛꯅꯤ꯫ ꯍꯧꯈꯤꯕ ꯄꯨꯟꯁꯤꯒꯤ ꯃꯤꯑꯣꯏꯁꯤꯡ ꯑꯗꯨꯗꯒꯤ ꯀꯣꯏꯆꯦꯟ ꯆꯦꯟꯗꯨꯅ ꯍꯤꯡꯂꯤꯕ ꯃꯍꯥꯛꯅ ꯀꯥ ꯑꯗꯨꯗ ꯄꯨꯟꯅ ꯂꯩꯗꯨꯅ ꯍꯧꯈꯤꯕꯕꯨ ꯅꯩꯅꯔꯛꯄ ꯑꯗꯣ, ꯃꯗꯨ ꯇꯥꯕꯗ ꯀꯨꯏꯅ ꯂꯩꯊꯔꯕꯗꯤ ꯃꯥꯒꯤ ꯑꯐꯕ ꯑꯣꯏꯔꯣꯏ ꯈꯟꯗꯨꯅ ꯀꯅꯥꯕꯨ ꯍꯟꯅ ꯌꯦꯡꯂꯝꯗ ꯀꯥꯗꯨꯗꯒꯤ ꯄ꯭ꯔꯞ ꯄ꯭ꯔꯞ ꯊꯣꯔꯛꯏ꯫ ꯑꯗꯨꯕꯨ ꯊꯣꯡꯖꯤꯜ ꯍꯦꯛ ꯌꯧꯕꯒ ꯃꯈꯨꯠ ꯑꯗꯨꯅ ꯊꯣꯡꯗꯨ ꯍꯥꯡꯂꯒꯦ ꯈꯟꯅ ꯄꯥꯏꯕꯒ ꯀꯧꯔꯛꯏ, ꯊꯥꯖꯗꯕ ꯀꯅꯥꯒꯤ ꯊꯥꯖꯗꯕ ꯃꯤꯡꯒꯧꯅ꯫ "ꯁꯅꯥ!" ꯈꯣꯡꯊꯥꯡ ꯑꯗꯨꯃꯛ ꯐꯥꯈꯤ꯫ ꯍꯧꯅꯔꯨꯕ ꯇꯧꯗꯅ ꯊꯃꯣꯏꯁꯨ ꯃꯊꯟꯇ ꯀꯥꯏꯖꯈ꯭ꯔꯦ꯫ ꯀꯞꯅꯤꯡꯕꯅ ꯐꯨꯟꯒꯠꯂꯛꯂꯕ ꯄꯤꯔꯥꯡ ꯑꯗꯨꯕꯨ ꯐꯥꯖꯤꯟꯕ ꯑꯣꯏꯅ ꯃꯃꯤꯠꯇꯣ ꯇꯞꯅ ꯎꯏꯁꯤꯜꯂꯤ꯫ ꯈꯨꯝꯃꯛꯇ꯭ꯔꯕꯁꯨ ꯈꯣꯡꯊꯥꯡ ꯑꯗꯨꯗꯤ ꯂꯦꯞꯂꯦ ꯈꯪꯕꯅ ꯃꯩꯔꯥꯕ ꯈꯣꯟꯖꯦꯜ ꯇꯞꯅ ꯍꯪꯉꯤ, "ꯅꯪꯕꯨ ꯑꯩ ꯉꯥꯏꯈꯤꯕ꯭ꯔꯥ?" ꯁꯅꯥ ꯏꯕꯦꯝꯃꯒꯤ ꯃꯤꯠꯂꯨꯗ ꯊꯤꯡꯂꯝꯕ ꯄꯤꯔꯥꯡꯗꯣ ꯃꯔꯤꯛ ꯑꯃ ꯈꯖꯥꯏ ꯌꯧꯔꯛꯂꯦ꯫ ꯆꯤꯝꯕꯥꯜ ꯑꯅꯤ ꯆꯤꯛꯁꯤꯟꯅꯗꯨꯅ ꯃꯤꯠꯇꯨ ꯆꯦꯠꯅ ꯎꯏꯁꯤꯜꯂꯤ꯫ ꯍꯪꯗꯣꯔꯛꯂꯤꯕ ꯋꯥꯍꯪ ꯑꯗꯨꯇ ꯇꯥꯕꯗ ꯋꯥꯔꯧꯕꯅ ꯍꯥꯟꯈ꯭ꯔꯦ꯫ ꯃꯗꯨꯗꯤ ꯉꯁꯤꯁꯨ ꯃꯤꯠꯇ ꯎꯔꯤ꯫ ꯑꯃꯨꯛꯅ ꯂꯩꯍꯥꯎ ꯃꯈꯣꯡꯗ, ꯑꯃꯨꯛꯅ ꯒꯨꯜꯃꯣꯍꯣꯔ ꯃꯈꯣꯡꯗ, ꯑꯃꯨꯛꯅ ꯒꯣꯕꯤꯟꯗꯒꯤ ꯁꯨꯃꯥꯡꯗ, ꯑꯃꯨꯛꯅ ꯊꯣꯡꯒꯥꯜ ꯋꯥꯡꯃꯗ ꯁꯞ ꯁꯞ ꯂꯦꯞꯇꯨꯅ ꯃꯐꯝ ꯈꯨꯗꯤꯡ ꯆꯠꯇꯨꯅ ꯃꯥꯅ ꯃꯩꯔꯥꯕꯕꯨ ꯉꯥꯏꯈꯤꯕ ꯃꯥꯅ ꯀꯔꯝꯅ ꯀꯥꯎꯒꯅꯤ? ꯑꯗꯨꯕꯨ ꯁꯅꯥ ꯏꯕꯦꯝꯃ ꯈꯨꯝꯂꯝꯃꯤ, ꯌꯥꯝꯅ ꯇꯞꯅ ꯈꯨꯝꯂꯝꯃꯤ, "ꯉꯥꯏꯗꯦ꯫ ꯑꯩ ꯅꯪꯕꯨ ꯉꯥꯏꯈꯤꯗꯦ꯫" ꯃꯌꯥꯝ ꯑꯗꯨꯅ ꯇꯨꯃꯤꯟ ꯂꯩꯈ꯭ꯔꯦ꯫ ꯂꯥꯛꯈ꯭ꯔꯕꯁꯨ ꯕꯣꯏꯗꯤ ꯂꯥꯏꯖꯕꯨ ꯌꯦꯡꯂꯛꯏ꯫ ꯎꯗ꯭ꯔꯕꯁꯨ ꯈꯪꯂꯦ ꯂꯥꯏꯖꯗꯨ ꯂꯣꯟꯅ ꯀꯞꯄꯦ ꯍꯥꯏꯕ꯫ ꯑꯗꯨꯕꯨ ꯃꯥꯒꯤ ꯄꯥꯎꯈꯨꯝ ꯇꯥꯕꯗ ꯃꯩꯔꯥꯕꯒꯤ ꯃꯥꯏꯊꯣꯡꯗꯤ ꯑꯁꯥꯎꯕꯅ ꯍꯪꯆꯤꯠ ꯂꯥꯡꯁꯤꯟꯈ꯭ꯔꯦ꯫ ꯈꯨꯗꯛꯀꯤ ꯑꯣꯏꯕ ꯑꯁꯥꯎꯕꯗꯨꯅ ꯃꯩꯔꯥꯕꯅ ꯋꯥꯔꯤ ꯃꯈꯥ ꯁꯝꯊꯔꯛꯇꯨꯅ ꯂꯥꯏꯖꯗ ꯑꯣꯟꯁꯤꯜꯂꯛꯂꯕꯗꯤ ꯈꯟꯗꯨꯅ ꯋꯥꯍꯩꯗꯨꯗꯒꯤ ꯑꯍꯦꯟꯕ ꯈꯨꯝꯂꯛꯇꯅꯕ ꯁꯅꯥ ꯏꯕꯦꯝꯃꯒꯤ ꯃꯆꯤꯟ ꯃꯦꯜꯂꯨꯒꯦ ꯈꯟꯅꯕꯣꯏ ꯍꯣꯕꯦ ꯍꯣꯕꯦ ꯆꯠꯀꯦ ꯇꯧꯏ꯫ ꯑꯗꯨꯕꯨ ꯃꯄꯥꯟꯗꯒꯤ ꯌꯥꯝꯅ ꯄꯥꯈꯠꯅ ꯇꯍꯥ ꯇꯍꯥ ꯆꯪꯁꯤꯜꯂꯛꯄ ꯅꯥꯎꯕꯅ ꯍꯥꯏꯔꯔꯦ, "ꯃꯦꯗꯥꯝ, ꯌꯨꯝꯒꯤ ꯐꯣꯟꯅꯦ, ꯌꯨꯝꯂꯣꯝꯗ꯫ ꯑꯉꯥꯡꯗꯨ ꯍꯣꯁꯄꯤꯇꯥꯜ꯫" ꯃꯗꯨ ꯍꯥꯏꯔꯒ ꯂꯦꯞꯈ꯭ꯔꯦ꯫ ꯃꯌꯥꯝꯗ ꯅꯥꯎꯕꯗ ꯂꯣꯏꯅ ꯌꯦꯡꯂꯛꯄꯅꯤ꯫ ꯑꯗꯨꯕꯨ ꯅꯥꯎꯕꯒꯤ ꯋꯥꯍꯩ ꯂꯣꯏꯗ꯭ꯔꯤꯉꯩꯗ ꯎꯁꯣꯞ ꯃꯦꯂꯥꯒꯨꯝ ꯃꯤ ꯇꯤꯟꯈ꯭ꯔꯕ ꯃꯐꯝꯗꯨꯗ ꯃꯤꯔꯛ ꯈꯥꯏꯅ ꯊꯧꯖꯤꯜꯂꯛꯄ ꯒꯥꯔꯤ ꯑꯃꯗꯒꯤ ꯔꯣꯀꯤꯗꯣ ꯐꯤꯡꯅ ꯀꯨꯝꯊꯔꯛꯏ꯫ ꯂꯩꯔꯤꯕ ꯀꯅꯥꯕꯨ ꯍꯟꯅ ꯌꯦꯡꯂꯝꯗ ꯔꯣꯀꯤ ꯃꯅꯨꯡꯗ ꯄ꯭ꯔꯞ ꯄ꯭ꯔꯞ ꯆꯪꯁꯤꯜꯂꯛꯂꯒ ꯂꯥꯏꯖꯒꯤ ꯈꯨꯗꯥꯡ ꯄꯥꯏꯗꯨꯅ ꯆꯤꯡꯂꯒ ꯄꯨꯊꯣꯔꯛꯂꯦ꯫ ꯔꯣꯀꯤꯒꯤ ꯑꯗꯨꯛ ꯊꯨꯕ ꯃꯇꯧꯗꯨꯗ ꯂꯥꯏꯖ ꯒ꯭ꯌꯥꯟ ꯉꯥꯎꯅ ꯌꯦꯡꯂꯗꯨꯅ, "ꯀꯩꯗꯧꯔꯒꯦ ꯗꯥ ꯔꯣꯀꯤ? ꯌꯨꯝꯗ ꯀꯩꯗꯧꯕ ꯌꯥꯎꯔꯒꯦ?" ꯃꯥꯕꯨ ꯐꯅ ꯁꯥꯡꯅ ꯄꯨꯊꯣꯔꯛꯂꯒ ꯒꯥꯔꯤꯒꯤ ꯊꯣꯡꯗꯣ ꯍꯥꯡꯗꯣꯛꯄꯤ꯫ ꯑꯗꯨꯒ ꯔꯣꯀꯤ ꯂꯥꯏꯖ ꯄꯥꯈꯠꯀꯅꯤ ꯈꯟꯅ ꯌꯥꯝ ꯇꯞꯊꯅ ꯍꯥꯏꯔꯛꯏ, "ꯊꯣꯏꯕꯤꯗꯣ ꯃꯁꯥ ꯉꯝꯍꯧꯗꯦ, ꯍꯣꯁꯄꯤꯇꯥꯜ ꯆꯠꯁꯤ ꯁꯅꯥ꯫ ꯑꯉꯥꯡꯗꯣ ꯅꯪ ꯎꯗꯕꯒꯤ ꯅꯤꯡꯉꯥꯏꯅ ꯊꯦꯝꯕ ꯌꯥꯍꯧꯗ꯭ꯔꯦ꯫" ꯋꯥꯍꯩꯗꯨ ꯇꯥꯕꯗ ꯂꯥꯏꯖꯒꯤ ꯁꯪꯁꯥꯔ ꯂꯣꯏꯔꯗꯧꯒꯨꯝ ꯈꯜꯂꯛꯏ꯫ ꯄꯥꯈꯠꯅ ꯁꯣꯜꯂꯤꯕ ꯁꯣꯔꯗꯨ ꯍꯣꯟꯊꯔꯝꯗ ꯂꯥꯏꯖ ꯒꯥꯔꯤꯗ ꯈꯣꯡꯂꯩ ꯊꯨꯅ ꯀꯥꯈꯠꯈꯤ꯫ ꯔꯣꯀꯤꯁꯨ ꯇꯣꯡꯈꯠꯇꯨꯅ ꯒꯥꯔꯤ ꯑꯗꯨꯅ ꯌꯥꯝ ꯀꯟꯅ ꯊꯧꯈꯤꯕꯗꯣ ꯃꯅꯨꯡꯗ ꯂꯩꯍꯧꯕꯁꯤꯡꯗꯣ ꯐꯨꯛ ꯐꯨꯛ ꯍꯧꯒꯠꯅꯗꯨꯅ ꯑꯃꯅ ꯑꯃꯗ ꯌꯦꯡꯅꯍꯧꯏ꯫ ꯋꯥꯔꯤꯗꯨꯗꯤ ꯇꯥꯍꯧꯗꯕꯅ ꯃꯈꯣꯏ ꯃꯁꯦꯟ ꯃꯤꯠꯌꯦꯡꯅ ꯑꯣꯏꯅ ꯋꯥꯍꯪ ꯑꯣꯏꯅꯗꯨꯅ ꯂꯩꯍꯧꯔꯦ꯫ ꯑꯗꯨꯕꯨ ꯄꯨꯝꯅꯃꯛꯁꯤꯒꯤ ꯃꯊꯛꯇ ꯃꯩꯔꯥꯕ ꯉꯁꯤꯁꯨ ꯔꯣꯀꯤꯅ ꯂꯥꯏꯖꯕꯨ ꯄꯨꯗꯨꯅ ꯆꯠꯈꯤꯕꯗꯣ ꯆꯨꯝꯗ꯭ꯔꯤꯡ ꯂꯦꯞꯂꯒ ꯌꯦꯡꯍꯧꯏ꯫ ꯔꯣꯀꯤ ꯍꯥꯏꯕ ꯅꯨꯄꯥꯁꯤ ꯃꯩꯔꯥꯕꯅ ꯈ꯭ꯋꯥꯏꯗꯒꯤ ꯅꯨꯡꯁꯤꯗꯕ ꯖꯤꯕꯅꯤ꯫ ꯔꯣꯀꯤꯕꯨ ꯎꯕ ꯈꯨꯗꯤꯡ ꯅꯤꯡꯁꯤꯡꯂꯛꯏ ꯃꯗꯨꯗꯤ ꯄꯨꯟꯁꯤꯗ ꯂꯥꯛꯄ ꯈꯨꯗꯤꯡꯃꯛ ꯊꯦꯡꯅꯔꯒꯦ ꯈꯟꯅ ꯅꯨꯡꯁꯤꯕꯤ ꯃꯥꯒꯤ ꯃꯅꯥꯛꯇ ꯂꯥꯛꯈꯤꯕ ꯃꯇꯝꯗꯨꯗ ꯔꯣꯀꯤꯒ ꯂꯨꯍꯣꯡꯒꯗꯕꯒꯤ ꯋꯥꯔꯣꯏꯄꯣꯠ ꯄꯨꯗꯨꯅ ꯂꯩꯔꯝꯕꯤ ꯃꯥꯒꯤ ꯁꯅꯥꯒꯤ ꯃꯤꯅꯣꯛꯇꯣ꯫ ꯃꯗꯨꯕꯨ ꯅꯤꯡꯁꯤꯡꯂꯨꯕ ꯃꯤꯀꯨꯞꯇ ꯊꯃꯣꯏꯗ ꯂꯩꯔꯝꯕ ꯅꯨꯡꯁꯤꯕ ꯄꯨꯝꯅꯃꯛ ꯑꯁꯥꯎꯕ ꯑꯣꯟꯈꯤꯗꯨꯅ ꯃꯩꯒꯤ ꯀꯨꯟꯗ ꯁꯦꯝꯂꯛꯏ꯫ ꯅꯤꯡꯁꯤꯡꯕꯅ ꯃꯥꯕꯨ ꯑꯣꯠꯇꯨꯅ ꯂꯩꯔꯤꯉꯩ ꯄꯣꯀꯦꯠꯇ ꯍꯥꯞꯂꯤꯕ ꯐꯣꯟꯗꯨꯁꯨ ꯈꯤꯡꯂꯛꯏ, ꯃꯦꯁꯦꯖ ꯂꯥꯛꯄꯒꯤ ꯇꯣꯟ ꯑꯃ꯫ ꯃꯩꯔꯥꯕ ꯐꯣꯟꯗꯨ ꯇꯥꯞ ꯂꯧꯊꯣꯛꯂꯒ ꯌꯦꯡꯉꯤ꯫ ꯌꯥꯏꯐꯕꯒꯤ ꯑꯣꯏꯔꯝꯃꯤ꯫ PDF file ꯑꯃ ꯑꯣꯏꯔꯝꯃꯤ꯫ ꯃꯗꯨꯒꯤ ꯃꯈꯥꯗ ꯏꯔꯛꯏ, "ꯌꯥꯝꯕꯨꯡ, ꯅꯟꯗꯔꯥꯖꯀꯤ ꯔꯤꯇꯥꯌꯔꯃꯦꯟ ꯃꯃꯥꯡꯒꯤ ꯏꯟꯐꯣꯔꯃꯦꯁꯟꯅꯤ꯫" ꯃꯩꯔꯥꯕ ꯐꯥꯏꯜꯗꯨ ꯆꯪꯗꯨꯅ ꯌꯦꯡꯉꯤ꯫ ꯃꯈꯣꯏꯅ ꯄꯥꯝꯂꯤꯕ ꯏꯚꯤꯗꯦꯟꯁ ꯑꯣꯏꯕ ꯌꯥꯕ ꯑꯗꯨꯃꯛꯇꯤ ꯅꯠꯇ꯭ꯔꯕꯁꯨ, ꯍꯧꯈꯤꯕ ꯆꯍꯤ ꯈꯔꯁꯤꯗ ꯅꯟꯗꯔꯥꯖꯅ ꯆꯠꯈꯤꯕ ꯃꯐꯝ ꯑꯃꯗꯤ ꯗ꯭ꯌꯨꯇꯤꯗ ꯂꯩꯅ ꯂꯩꯅ ꯑꯇꯣꯞꯄ ꯍꯤꯔꯝ ꯀꯌꯥꯗ ꯌꯥꯎꯈꯤꯕ ꯑꯗꯨꯒꯨꯝꯕꯁꯤꯡꯗꯨ ꯈꯨꯠꯅ ꯏꯕ ꯔꯤꯄꯣꯔꯠꯅꯤ꯫ ꯃꯩꯔꯥꯕ ꯄꯦꯖꯁꯤꯡꯗꯨ ꯃꯊꯪ ꯃꯊꯪ ꯆꯤꯡꯊꯗꯨꯅ ꯌꯦꯡꯂꯤ꯫ ꯑꯍꯨꯝꯁꯨꯕ ꯄꯦꯖꯇꯨꯗ ꯌꯥꯎꯔꯝꯃꯤ ꯐꯣꯇꯣ ꯑꯃ꯫ ꯐꯣꯇꯣꯗꯨꯒꯤ ꯃꯃꯤꯗ ꯎꯔꯤ, ꯍꯣꯁꯄꯤꯇꯥꯜ ꯑꯃꯒꯤ ꯃꯃꯥꯡꯗ ꯌꯨꯅꯤꯐꯣꯔꯝ ꯁꯦꯠꯄ ꯅꯟꯗꯔꯥꯖ꯫ ꯃꯥꯒꯤ ꯅꯥꯀꯟꯗ ꯂꯦꯞꯂꯤ ꯆꯣꯛꯊꯔꯕ ꯃꯥꯏꯊꯣꯡ ꯑꯃꯗꯤ ꯍꯛꯆꯥꯡ ꯑꯗꯨꯅ ꯃꯊꯟꯇ ꯂꯦꯞꯆꯕ ꯐꯥꯎ ꯉꯝꯗ ꯃꯄꯥꯗ ꯉꯥꯊꯗꯨꯅ ꯂꯦꯞꯂꯤꯕ ꯁꯅꯥ ꯏꯕꯦꯝꯃ꯫ ꯃꯥꯒꯤ ꯑꯣꯏꯔꯣꯝ ꯊꯪꯕꯗ ꯂꯩꯔꯤ ꯅꯤꯡꯊꯥꯅ ꯆꯦꯛꯁꯤꯟꯅ ꯌꯣꯝꯂꯕ ꯑꯉꯥꯡ ꯑꯃ ꯄꯝꯗꯨꯅ ꯂꯥꯏꯖꯒꯤ ꯃꯆꯦ ꯅꯨꯡꯁꯤ꯫ ꯃꯩꯔꯥꯕ ꯑꯇꯣꯞꯄ ꯄꯦꯖ ꯆꯤꯡꯈꯠꯇꯨꯅ ꯐꯣꯇꯣꯗꯨꯗ ꯐꯅ ꯀꯨꯏꯅ ꯌꯦꯡꯉꯤ꯫ ꯃꯤꯀꯨꯞ ꯑꯗꯨꯗ ꯈ꯭ꯋꯥꯏꯗꯒꯤ ꯑꯔꯊ ꯊꯣꯛꯄ ꯆꯥꯅꯕ ꯋꯥꯔꯤ ꯑꯃ ꯍꯥꯏꯔꯕꯗꯤ ꯅꯨꯡꯁꯤꯅ ꯄꯝꯂꯤꯕ ꯑꯉꯥꯡ ꯑꯃꯗꯤ ꯆꯣꯛꯊꯅ ꯂꯦꯞꯂꯤꯕ ꯂꯥꯏꯖꯅꯤ꯫ ꯐꯣꯇꯣꯗꯨ ꯌꯦꯡꯅ ꯌꯦꯡꯅ ꯋꯥꯈꯜꯗ ꯃꯗꯣꯝ ꯈꯜꯂꯛꯏ, "ꯃꯥꯕꯨ ꯇꯁꯦꯡꯅꯃꯛ ꯔꯣꯀꯤꯒ ꯂꯨꯍꯣꯡꯈꯤꯕ꯭ꯔꯥ?"